ꯍꯣꯏ ꯄꯥꯕ, ꯌꯨꯝꯗ ꯁꯣꯏꯗꯅ ꯂꯥꯛꯑꯣ, ꯑꯗꯨꯒ ꯈꯟꯅꯔꯁꯤ꯫ ꯃꯆꯥꯅꯨꯄꯥꯒꯤ ꯋꯥꯐꯝꯗꯨ ꯇꯥꯕꯗ ꯕꯤꯔꯦꯟ ꯃꯊꯥ ꯌꯥꯝ ꯁꯥꯔꯝꯃꯤ꯫ ꯑꯁꯨꯛ ꯌꯥꯝꯕ ꯁꯦꯟꯐꯝꯁꯦ ꯑꯩꯕꯨ ꯀꯅꯥꯗ ꯍꯪꯂꯨꯒꯅꯤ? ꯌꯨꯝꯕꯨꯗ ꯍꯪꯒꯗꯕꯁꯨ ꯊꯕꯛ ꯁꯨꯕꯁꯨ ꯀꯨꯏꯗ꯭ꯔꯕꯅꯤꯅ ꯑꯣꯟꯊꯣꯛꯅ ꯏꯀꯥꯏꯈ꯭ꯔꯦꯗ꯫ ꯑꯗꯨꯕꯨ ꯍꯥꯏꯕ ꯇꯥꯕꯅꯤ, ꯀꯔꯤꯗꯤ ꯎꯄꯥꯏ ꯂꯩ, ꯂꯥꯏꯔꯕ ꯑꯩꯒꯤ ꯃꯄꯣꯛꯅꯤ꯫ ꯑꯁꯤ ꯍꯥꯏꯔꯝꯂꯒ ꯕꯤꯔꯦꯟ ꯌꯨꯝꯕꯨꯒꯤ ꯃꯅꯥꯛꯇ ꯂꯥꯛꯑꯝꯃꯤ꯫ ꯌꯨꯝꯕꯨꯗꯨꯕꯨ ꯀꯔꯣꯝꯗ ꯂꯩꯔꯝꯒꯗꯕ, ꯑꯣꯟꯊꯣꯛꯅ ꯏꯀꯥꯏꯈ꯭ꯔꯦꯗ꯫ ꯃꯆꯤꯟꯗꯨ ꯁꯣꯟꯗꯨꯅ ꯕꯤꯔꯦꯟꯅ ꯂꯥꯛꯑꯝꯃꯤ꯫